ꯑꯍꯥꯟꯕꯛꯇꯗ ꯌꯦꯡꯕ ꯃꯌꯥꯝ ꯄꯨꯔꯛꯄꯨ ꯄ꯭ꯔꯦꯝꯖꯔꯤ ꯍꯤꯔꯣꯏꯟꯒꯩꯒ ꯅꯝꯃꯤꯟꯅꯔꯝꯃꯕ ꯃꯇꯨꯡꯗ ꯃꯥꯁꯨ ꯁꯣꯝꯗꯒꯤ ꯇꯣꯉꯥꯟꯅ ꯅꯝꯕ ꯍꯧꯔꯅꯤ ꯑꯩꯁꯨ ꯁꯣꯝꯗꯒꯤ ꯇꯣꯉꯥꯟꯅ ꯅꯝꯕ ꯑꯃꯨꯛ ꯍꯧꯔꯅꯤ ꯇꯣꯉꯥꯟꯅ ꯅꯝꯕꯒꯤ ꯍꯧꯕꯒꯤ ꯑꯍꯥꯟꯕ ꯃꯐꯩ ꯊꯣꯡꯕꯅꯦ ꯑꯗꯨꯒ ꯃꯣꯔꯣꯛ ꯃꯦꯠꯄ ꯑꯗꯨꯒ ꯃꯍꯤ ꯂꯩꯔꯦ ꯑꯗꯨꯒ ꯁꯤꯅ ꯌꯦꯔꯨꯝ ꯑꯇꯥꯎꯕ ꯁꯤꯅ ꯍꯋꯥꯏ ꯊꯣꯡꯕ ꯍꯋꯥꯏ ꯊꯣꯡꯕꯁꯤ ꯃꯍꯤ ꯑꯣꯏꯅ ꯆꯥꯒꯦ ꯇꯧꯕꯅꯤꯗ ꯁꯤ ꯀꯩꯅꯣ ꯇꯧꯗꯕꯤꯗ ꯑꯗꯣ ꯆꯥꯕ ꯑꯗꯨꯝ ꯍꯧꯖꯤꯟꯖꯔꯛꯑꯒꯦ ꯃꯐꯩ ꯍꯥꯟꯅ ꯆꯥꯔꯛꯀꯦ 시니야. 잘 턱나봐.
먹래. ꯌꯥꯝ ꯀꯨꯏꯅ ꯃꯨꯠꯈ꯭ꯔꯦ ꯃꯩꯁꯦ ꯅꯠꯇ꯭ꯔ ꯂꯣꯏꯁꯤꯜꯂꯛꯇꯗꯤ ꯌꯥꯔꯣꯏ ꯑꯗꯨꯅ ꯍꯧꯖꯤꯜꯂꯒꯦ ꯑꯩꯅ ꯃꯩ ꯂꯥꯛꯄ ꯉꯥꯏꯒꯦ ꯇꯧꯅꯤ ꯌꯥꯔꯣꯏ ꯁꯤꯗꯤ ꯊꯥꯖꯔꯛꯇ꯭ꯔꯦ ꯑꯩꯈꯣꯏ ꯃꯩ ꯀꯔꯤ ꯃꯣꯏ ꯑꯟꯗꯔꯒ꯭ꯔꯥꯎꯟꯗ ꯀꯥꯏ ꯍꯥꯏꯕ꯭ꯔꯥ ꯀꯩꯅꯣ ꯌꯥꯝ ꯇꯣꯏ ꯍꯥꯏꯒꯜꯂꯤ
ꯑꯍꯤꯡꯗꯒꯤ ꯂꯥꯛꯇꯕ ꯅꯣꯡꯉꯥꯟꯕꯐꯥꯎ ꯂꯥꯛꯇꯕꯒ ꯌꯥꯎꯋꯦ ꯅꯨꯃꯤꯠ ꯆꯨꯞꯄ ꯑꯃ ꯑꯗꯨꯅ ꯑꯩ ꯃꯩ ꯉꯥꯏ ꯂꯩꯕ ꯌꯥꯕ ꯅꯠꯇꯦ ꯃꯝꯃꯁꯨ ꯃꯝꯅ ꯑꯗꯨꯝ ꯍꯣꯠꯅꯁꯜꯂꯛꯑꯒꯦ ꯑꯩ ꯎꯕ ꯅꯠꯇ꯭ꯔꯣ ꯁꯤꯗꯒꯤꯗꯤ ꯑꯃꯨꯛ ꯏꯊꯟꯗꯅꯦꯅ ꯃꯛꯀꯗꯣꯏꯁꯦ ꯍꯤꯔꯣꯟꯁꯨ ꯆꯪꯈ꯭ꯔꯕꯅꯤꯅ ꯏꯊꯟꯗ ꯀꯔꯤ ꯀꯔꯤ ꯆꯥꯕ ꯌꯥꯕ ꯌꯦꯡ ꯆꯥꯖꯔꯛꯑꯒꯦ ꯑꯗꯣ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ ꯌꯦꯡꯕ ꯅꯨꯡꯉꯥꯏꯔꯒꯗꯤ ꯂꯥꯏꯛ ꯇꯧꯔꯝꯃꯣ ꯆꯦꯅꯦꯜꯁꯤꯕꯨ ꯁꯞꯄꯣꯔꯠ ꯇꯧꯕ ꯑꯣꯏꯅ ꯁꯕꯁꯀ꯭ꯔꯥꯏꯕ ꯇꯧꯗꯕ ꯌꯥꯎꯔꯗꯤ ꯇꯧꯁꯟꯕꯤꯔꯝꯃꯣ ꯂꯣꯏꯁꯤꯜꯂꯛꯄꯗ ꯃꯌꯥꯝ ꯄꯨꯟꯅ ꯑꯃꯨꯛꯀꯁꯨ ꯍꯟꯅ ꯄꯨꯅꯦꯝꯖꯔꯤ